Thaina mamangai matam amada khul amada mani kauba nupa ama leirami. Manigi loinabigi mamingna Memicha haina kaurami. Maniga Memicha gadi machanupi amaga nupa amaga poklami. Machanupi adugi mingna Lalaibi haina kaurami aduga machanupa adugi mingna Tompok kaurami. Makoigi imungdu laira jarabasu yamna ingna chikna yamna nungsinana leirami. Manigi manau nupa amasu leirami mamingna Phaizau kaurami. Phaizau gi nupi gi mingna Laibi haina kaurami. Makoigi di macha amakhak poklami. Macha adugi mamingna Bibarel haina kaurami. Phaizau ga Laibi gadi mabuk yamna phatlamde migi lanthumda yamna kalaklami. Laibi nungaibe imungi machani. Laibi luhongbada sana lupa lausing yamna ulaklami. Aduna makoigi imung adudi yamna nungairami. Mani labukta chatluraga mayumda halaklami. Manido sumang matona duda leptuna magi nupi Memicha bu kaurami. Memicha su magi nupana kauribadu taraduna mapanda thoglai. Mapa, hanbira abo. Hale. Kudai amada buthora unhe. Laikhom nai nang siga changba nungaitre. Hoi nupa. Memicha do imungda changduna kudai ama puthoktuna amu mapanda thoglai. Mapa, kudai haibado sida laizare. Aduda thamu, icha ani di ude kadai da chakhi makhoy ani ba. Makharumda sanaba chakhi bani mapa. Lotion biro, ai chak thangtok charam lage. Hoi, thangto mo. Memicha su imungda changki mani su iru mai thajaba loiduna Memicha na thanamba khudai du hongtok laga imungda changlai. Memicha chak thongtok tuna thanami. Mani su chak chana na bapam tharai. Mani magi nupi da yengduna. Mama, nangdi chakbu charabro. Aidi ngasai angang sing sabada yaure. Mani do magi nupi gi waduda ngakpadi phawrami. Nongmada magi nupana chak chadriba phawba chadabani aduga ngasidi chare hairakpa aduda yamna ngaklami. Phare, adudi aiso chak cha thoklage. Mani do chak to charami tanja aduda Lalaibiga Tompoka do changlai. Baba, labuktagi ai nga pharakpra. Haima, Ipadi ichagi nga pharakpa kawredana. Horen ipana labukta chatpada nga pharakake ko. Tompok do machin macha do paiduna hairai. Aidi pabana ai nga pharakani na chawbuga maipaka da haini. Atomba, napa singai hakta chak kisano. Nangi nga do horen mai phajara ani. Manina, Lalaibi, Atomba, pabuga chak sasilaudana. Baba dum charo, nanaw ibani di ngasay na chari, imadi paba halaga chani na ngay hobani. Mani machagi waduda ngak na magi nupida yinglai, Memicha do mamay do luktado na layrami, manina. Mama, karigino nang na ingonda chak chari hay na hijilibade. Mapa, ngasidi ay chak icha chaning di, aduna chadraba, horen lamlaga wina charagina. Mani sukhangi. Magi nupina chak chaningdre hairibado cheng laitabagini haiba. Mani do chak to khara charaga magi nupina chananaba chak khara khaklamlaga hogatkre. Memicha so magi nupana khallibado khanglame. Magi nupana lemlamba chak to charami. Numidangi matamne. Manigi imungdo cheng laitraduna numidangi chak thonglamde. Chingdagi mangra khara taluraga phutlaga charami. Tompokna. Ima, akoigi ngasi chak thongoroidro. Atomba, ngasidi chak thonglaroi. Hayeng ayuk ngantana chak thonglaga charasi. Ima, akoigi nongmata insang ahawba amata chade. Bibarel khoigi di nungtigi insang ahawba mayam chai. Bibarel gidi sanapo su mayam le. Nahan aina magi sanapo to amungtang paijage haibada. Indom jana tala iba. Machagi wadu tabada mama mapa oiriba maniga Memicha gadi mathwai yamna nungai jaramde. Mamaga mapaga mathwai nungai cha haiba Lalaibina khanglami. Lalaibina maupada yengduna. Nanaw, tumurasilao, thengi. Asi haiduna maupabu pusinke. Somdana Phaizau na kaitheldagi. Ngazawa malairaktuna thongduna charami. Phaizau chaktu chana asumna hairami. Haukreda, aigi nupina thongba nga thongba injangse. Adubudi ipamda leiringaida. Aikhoi pabanane. Aina thongladi hawi haiduna aingonda dom thongalibane. Hayengdi
ꯑꯩꯈꯣꯏꯒꯤ ꯌꯦꯟꯕꯥ ꯂꯥꯕ ꯐꯖꯕꯁꯦ ꯆꯥꯊꯣꯛꯂꯁꯤ ꯄꯥꯕꯥ ꯑꯩꯈꯣꯏꯒꯤ ꯌꯦꯟꯕꯥ ꯂꯥꯕꯁꯦ ꯊꯣꯡꯉꯗꯤ ꯇꯣꯝꯄꯣꯛ ꯍꯣꯏꯒꯤꯁꯨ ꯈꯔ ꯄꯤꯈꯤꯁꯦ ꯇꯣꯝꯄꯣꯛꯇꯣ ꯌꯦꯟ ꯊꯣꯡꯕ ꯆꯥꯅꯤꯡꯉꯦꯅ ꯍꯥꯏꯕꯅꯤ ꯂꯥꯏꯕꯤ ꯁꯥꯎꯔꯥꯡꯅꯅ ꯍꯥꯏꯔꯛꯏ ꯍꯩ ꯑꯉꯥꯡ ꯆꯥꯒꯗꯧꯕꯗꯣ ꯆꯥꯎ ꯃꯤꯉꯣꯟꯗ ꯄꯤꯕ ꯀꯥꯏꯅ ꯄꯣꯠꯅ ꯑꯁꯨꯛ ꯌꯥꯝꯅ ꯇꯥꯡꯂꯀꯥꯟꯁꯤꯗ ꯅꯨꯄꯤ ꯇꯦꯡꯀꯣꯠ ꯃꯆꯥ ꯑꯃ ꯄꯤꯕꯤꯈꯣ ꯀꯩꯅꯣ ꯑꯉꯥꯡ ꯑꯅꯤꯁꯤꯗꯤ ꯑꯍꯥꯎꯕ ꯀꯥꯏꯗꯣ ꯆꯥꯅꯤꯡꯂꯤꯕꯅꯤ ꯃꯣꯏꯒꯤ ꯏꯃꯨꯡꯗꯗꯤ ꯑꯍꯥꯎꯕ ꯀꯥꯏꯗꯣ ꯊꯣꯡꯂꯝꯂꯣꯏ ꯏꯟꯁꯥꯡ ꯇꯦꯡꯀꯣꯠꯇꯣ ꯑꯃ ꯄꯤꯔꯨꯕꯗꯒꯤ ꯅꯨꯡꯇꯤꯒꯤ ꯅꯤꯕ ꯂꯥꯛꯂꯕꯗꯤ ꯀꯃꯥꯏꯅ ꯇꯧꯅꯤ ꯃꯣꯏꯁꯤꯗꯤꯅꯦ ꯃꯤꯅꯨꯡꯁꯤ ꯑꯃꯠꯇ ꯎꯠꯄ ꯌꯥꯕ ꯖꯥꯠ ꯅꯠꯇꯦ ꯌꯥꯏꯌꯦꯅ ꯍꯦꯛꯇ ꯍꯦꯟꯖꯜꯂꯛꯀꯗꯧꯔꯤꯕꯅꯤ ꯅꯪꯅ ꯍꯥꯏꯔꯤꯕꯗꯨꯕꯨꯗꯤ ꯌꯥꯝꯅ ꯆꯨꯝꯃꯤ ꯑꯩꯈꯣꯏꯁꯨ ꯍꯧꯖꯤꯛꯇꯤꯅꯦ ꯌꯨꯝ ꯑꯃ ꯄꯥꯜꯂꯕꯅꯤ ꯉꯝꯅ ꯉꯝꯅꯅꯕ ꯍꯣꯠꯅꯕ ꯇꯥꯔꯦꯗꯅ ꯑꯁꯨꯝꯅ ꯋꯥꯔꯤ ꯁꯥꯟꯅꯗꯨꯅ ꯆꯥꯛꯇꯨ ꯆꯥꯔꯝꯃꯤ ꯅꯣꯡꯃ ꯑꯌꯨꯛꯀꯤ ꯃꯇꯝꯅꯤ ꯃꯅꯤꯒ ꯃꯦꯃꯤꯆꯥꯒꯗꯨ ꯆꯤꯡꯗ ꯁꯤꯡ ꯆꯟꯕ ꯆꯠꯅꯅꯕ ꯂꯣꯏꯁꯤꯜꯂꯝꯃꯤ ꯃꯦꯃꯤꯆꯥ ꯃꯆꯥꯅꯨꯄꯤꯒꯤ ꯃꯅꯥꯛꯇ ꯆꯪꯗꯨꯅ ꯂꯂꯩꯕꯤ ꯅꯄꯥꯒ ꯐꯖꯅ ꯂꯩꯃꯤꯟꯅꯔꯝꯃꯨ ꯌꯨꯝꯗꯒꯤ ꯆꯠꯊꯣꯛꯀꯅꯨ ꯏꯃꯥꯅꯦ ꯅꯪ ꯄꯥꯕꯒ ꯆꯤꯡꯗ ꯁꯤꯡ ꯆꯠꯂꯨꯈꯤꯒꯦ ꯊꯨꯅ ꯍꯜꯂꯛꯀꯅꯤ ꯍꯣꯏ ꯏꯃꯥ ꯃꯅꯤꯒ ꯃꯦꯃꯤꯆꯥꯒꯗꯨ ꯆꯤꯡꯗ ꯁꯤꯡ ꯆꯟꯕ ꯆꯠꯈꯤꯔꯝꯃꯤ ꯂꯂꯩꯕꯤꯁꯨ ꯃꯧꯄꯥꯒ ꯁꯥꯟꯅꯗꯨꯅ ꯂꯩꯔꯝꯃꯤ ꯇꯣꯝꯄꯣꯛꯅ ꯏꯆꯦ ꯍꯩꯖꯥꯝꯄꯤ ꯆꯥꯎꯁꯤꯔꯥ ꯅꯅꯥꯎ ꯏꯃꯥꯅ ꯉꯁꯥꯏ ꯆꯠꯂꯝꯗꯥꯏꯗ ꯀꯩ ꯍꯥꯏꯔꯝꯃꯤ ꯌꯨꯝꯗꯒꯤ ꯆꯠꯊꯣꯛꯀꯅꯨ ꯌꯨꯝ ꯁꯪꯂꯝꯃꯣꯅ ꯍꯥꯏꯔꯝꯕꯗꯨ ꯈꯪꯗꯕ꯭ꯔꯣ ꯍꯥꯏꯔꯝꯃꯤ ꯏꯆꯦ ꯃꯈꯣꯏ ꯑꯅꯤꯅ ꯑꯗꯨꯝꯅ ꯁꯥꯟꯅꯗꯨꯅ ꯂꯩꯔꯤꯉꯩ ꯄꯤꯕꯥꯔꯦꯜꯗꯨ ꯃꯃꯥ ꯂꯩꯇꯕ ꯇꯟꯖꯥ ꯌꯦꯡꯂꯒ ꯆꯦꯜꯂꯛꯂꯝꯃꯤ ꯄꯤꯕꯥꯔꯦꯜꯅ ꯏꯆꯦ ꯁꯥꯟꯅꯩꯔꯣ ꯑꯩꯁꯨ ꯌꯥꯎꯒꯦ ꯄꯤꯕꯥ ꯅꯪꯕꯨ ꯍꯣꯔꯦꯟ ꯑꯩꯈꯣꯏꯗ ꯆꯪꯉꯦ ꯍꯥꯏꯗꯨꯅ ꯏꯟꯗꯣꯝꯆꯥꯅ ꯆꯩꯔꯣꯏꯗ꯭ꯔꯣ ꯏꯆꯦ ꯆꯩꯔꯁꯨ ꯌꯥꯎꯒꯦꯕ ꯌꯨꯝꯗ ꯏꯊꯟꯇ ꯂꯩꯕꯗꯣ ꯌꯥꯝ ꯋꯥꯏꯌꯦ ꯑꯗꯣ ꯏꯆꯦ ꯑꯩꯈꯣꯏ ꯃꯥꯁꯦ ꯌꯥꯝ ꯐꯠꯇꯦ ꯑꯩꯈꯣꯏꯒꯤ ꯉꯔꯥꯡ ꯌꯦꯟ ꯊꯣꯡꯉꯦꯕꯀோ ꯑꯩꯅ ꯏꯆꯦꯒ ꯇꯣꯝꯄꯣꯛꯀ ꯆꯥꯅꯕ ꯈꯔ ꯄꯤꯈꯤꯁꯦ ꯍꯥꯏꯕꯗꯅꯦ ꯏꯃꯥꯅ ꯌꯥꯗ꯭ꯔꯤꯕ ꯑꯩꯈꯣꯏ ꯃꯥꯁꯦ ꯌꯥꯝ ꯐꯠꯇꯦꯀꯣ ꯏꯆꯦ ꯄꯤꯕꯥ ꯏꯃꯥꯗ ꯑꯗꯨꯝꯅ ꯍꯥꯏꯒꯅꯨ ꯄꯤꯅꯤꯡꯗꯕꯒꯤ ꯑꯣꯏꯔꯝꯃꯣꯏ ꯏꯟꯁꯥꯡ ꯌꯥꯝꯗꯕꯒꯤ ꯑꯣꯏꯔꯝꯒꯅꯤ ꯇꯣꯝꯄꯣꯛꯀ ꯉꯥꯏꯍꯥꯛ ꯁꯥꯟꯅꯔꯣꯀꯣ ꯑꯗꯨꯒꯅꯦ ꯏꯟꯗꯣꯝꯆꯥ ꯎꯗ꯭ꯔꯤꯉꯩꯗ ꯑꯃꯨꯛ ꯆꯠꯈꯣ ꯄꯤꯕꯥꯔꯦꯜꯗꯨ ꯃꯆꯦꯅ ꯁꯥꯟꯅꯔꯣ ꯍꯥꯏꯅ ꯍꯥꯏꯔꯛꯄ ꯑꯗꯨꯗ ꯍꯔꯥꯎꯔꯝꯃꯤ ꯇꯣꯝꯄꯣꯛꯀ ꯁꯥꯟꯅꯔꯝꯃꯤ ꯂꯥꯏꯕꯤꯗꯨ ꯃꯆꯥꯅꯨꯄꯥ ꯀꯧꯗꯨꯅ ꯊꯤꯔꯛꯏ ꯇꯣꯝꯄꯣꯛꯀ ꯁꯥꯟꯅꯗꯨꯅ ꯂꯩꯕꯗꯨ ꯎꯕꯗ ꯂꯥꯏꯕꯤ ꯁꯥꯎꯅ ꯍꯦ ꯄꯤꯕꯥ ꯅꯪ ꯑꯗꯨꯗ ꯀꯩꯗꯧꯔꯤ ꯁꯤꯗ ꯌꯥꯝ ꯊꯨꯅ ꯂꯥꯎ ꯏꯃꯥ ꯑꯩ ꯉꯥꯛꯇ ꯇꯣꯝꯄꯣꯛꯀ ꯁꯥꯟꯅꯒꯦꯕ ꯑꯗꯨꯒ ꯂꯥꯛꯀꯦ ꯄꯤꯕꯥ ꯆꯠꯂꯣ ꯅꯠꯇ꯭ꯔꯗꯤ ꯏꯟꯗꯣꯝꯆꯥꯅ ꯉꯥꯡꯕꯤꯔꯅꯤ ꯍꯌꯦꯡ ꯑꯃꯨꯛ ꯁꯥꯟꯅꯕ ꯂꯥꯛꯑꯣꯕ ꯍꯣꯏ ꯏꯆꯦ ꯑꯩ ꯍꯌꯦꯡ ꯑꯃꯨꯛ ꯁꯥꯟꯅꯕ ꯂꯥꯛꯀꯦꯀꯣ ꯍꯣꯏ ꯂꯥꯛꯑꯣ ꯂꯥꯛꯑꯣ ꯄꯤꯕꯥꯔꯦꯜꯗꯨ ꯃꯌꯨꯝꯗ ꯆꯠꯈꯤ ꯂꯥꯏꯕꯤꯅ ꯃꯆꯥꯒꯤ ꯃꯅꯥ ꯑꯗꯨ ꯂꯩꯗꯨꯅ ꯅꯪ ꯑꯩꯅ ꯀꯔꯤ ꯍꯥꯏ ꯂꯥꯏꯔꯕꯁꯤꯡ ꯑꯁꯤꯒꯤ ꯃꯆꯥ ꯑꯁꯤꯒ ꯇꯤꯟꯅꯒꯅꯣꯅ ꯑꯩꯅ ꯍꯥꯏꯕ ꯅꯠꯇ꯭ꯔꯣ ꯅꯪꯅ ꯑꯩꯅ ꯍꯥꯏꯕ ꯑꯁꯨꯛ ꯌꯥꯝꯅ ꯌꯥꯗ꯭ꯔꯤꯕꯁꯤꯕꯨ ꯀꯔꯤꯒꯤꯅꯣ ꯍꯥꯏꯕꯅꯤꯗ ꯑꯁꯤ ꯍꯥꯏꯔꯒ ꯂꯥꯏꯕꯤꯅ ꯃꯆꯥꯕꯨ ꯉꯥꯡꯗꯨꯅ ꯏꯃꯨꯡꯗ ꯄꯨꯁꯤꯟꯈꯤ ꯂꯂꯩꯕꯤꯗꯤ ꯃꯗꯣꯝꯆꯥꯅ ꯉꯥꯡꯂꯤꯕ ꯃꯌꯥꯝꯗꯨ ꯇꯥꯕꯗ ꯃꯊ꯭ꯋꯥꯏ ꯅꯨꯡꯉꯥꯏꯖꯔꯝꯗꯦ ꯑꯗꯨꯕꯨ ꯇꯣꯝꯄꯣꯛꯇꯤ ꯋꯥꯈꯜ ꯇꯥꯗ꯭ꯔꯤꯕꯅꯤꯅ ꯀꯔꯤꯃꯠꯇ ꯈꯪꯂꯝꯗꯦ ꯃꯈꯣꯏꯒꯤ ꯊꯣꯡꯒꯥꯜ ꯑꯗꯨꯗ ꯑꯍꯜ ꯑꯣꯏꯔꯕ ꯅꯨꯄꯥ ꯑꯃ ꯌꯥꯝꯅ ꯐꯤꯡꯅ ꯆꯪꯂꯛꯂꯝꯃꯤ ꯂꯥꯏꯕꯤ ꯇꯣꯝꯄꯣꯛ ꯅꯈꯣꯏꯒꯤ ꯏꯃꯥꯒ ꯄꯥꯕꯒꯗꯣ ꯆꯤꯡ ꯅꯤꯡꯈꯥꯏꯕꯗ ꯂꯩꯇ꯭ꯔꯦ ꯍꯥꯏꯅꯤꯍꯦ ꯂꯂꯩꯕꯤ ꯄꯥꯈꯠꯅ ꯏꯄꯨ ꯑꯆꯨꯝꯕꯔꯣ ꯑꯆꯨꯝꯕꯅꯤꯅꯦ ꯃꯆꯤꯟ ꯃꯧꯄꯥ ꯑꯅꯤꯗꯨ ꯑꯍꯜ ꯑꯗꯨꯒ ꯂꯣꯏꯅꯅ ꯆꯤꯡ ꯑꯗꯨꯗ ꯂꯥꯛꯂꯝꯃꯤ ꯃꯃꯥ ꯃꯄꯥꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯂꯂꯩꯕꯤ ꯀꯞꯂꯝꯃꯤ ꯇꯣꯝꯄꯣꯛꯅ ꯆꯦ ꯀꯩꯒꯤꯅꯣ ꯄꯥꯕꯒ ꯏꯃꯥꯒ ꯅꯥꯄꯤ ꯃꯔꯛꯁꯤꯗ ꯇꯨꯝꯃꯤꯁꯦ ꯏꯆꯦ ꯑꯩ ꯄꯥꯕꯒ ꯏꯃꯥꯒꯁꯦ ꯍꯧꯗꯣꯛꯂꯨꯒꯦ ꯇꯣꯝꯄꯣꯛ ꯆꯪꯁꯤꯟꯗꯨꯅ ꯃꯈꯨꯠ ꯃꯆꯥ ꯑꯅꯤꯗꯨꯅ ꯃꯃꯥꯒ ꯃꯄꯥꯒꯒꯤ ꯊꯋꯥꯏ ꯌꯥꯎꯗ꯭ꯔꯕ ꯍꯛꯆꯥꯡ ꯑꯗꯨ ꯅꯣꯝꯗꯨꯅ ꯄꯥꯕꯥ ꯏꯃꯥ ꯀꯩꯒꯤꯅꯣ ꯅꯥꯄꯤ ꯃꯔꯛꯁꯤꯗ ꯇꯨꯝꯃꯤꯁꯦ ꯍꯧꯒꯠꯂꯣ ꯐꯃꯨꯡꯗ ꯑꯣꯏꯅ ꯇꯨꯝꯃꯨ ꯂꯥꯛꯑꯣ ꯃꯐꯝ ꯑꯗꯨꯗ ꯂꯩꯔꯤꯕ ꯃꯤꯁꯤꯡ ꯑꯗꯨ ꯇꯣꯝꯄꯣꯛꯀꯤ ꯃꯇꯧ ꯑꯗꯨ ꯎꯕꯗ ꯀꯞꯇꯕ ꯑꯃꯠꯇ ꯌꯥꯎꯅꯔꯝꯗꯦ ꯂꯂꯩꯕꯤ ꯃꯧꯄꯥꯒꯤ ꯃꯅꯥꯛꯇ ꯆꯪꯂꯛꯇꯨꯅ ꯅꯅꯥꯎ ꯏꯃꯥꯒ ꯄꯥꯕꯒꯗꯣ ꯍꯧꯗꯣꯛꯂꯨꯔꯅꯨ ꯅꯪꯅ ꯍꯧꯗꯣꯛꯂꯕꯁꯨ ꯇꯥꯔꯔꯣꯏꯌꯦ ꯏꯃꯥꯒ ꯄꯥꯕꯒꯁꯦ ꯑꯩꯈꯣꯏ ꯑꯅꯤꯒꯤ ꯍꯣꯠꯅꯕꯗ ꯌꯥꯝ ꯋꯥꯔꯦ ꯍꯥꯏꯌꯦ ꯑꯗꯨꯅ ꯇꯨꯝꯖꯔꯁꯅꯨ ꯑꯁꯤ ꯍꯥꯏꯔꯒ ꯂꯂꯩꯕꯤꯅ ꯃꯧꯄꯥꯕꯨ ꯃꯊꯥꯗ ꯀꯣꯟꯗꯨꯅ ꯄꯦꯟꯅ ꯀꯞꯂꯝꯃꯤ ꯑꯁꯨꯝꯅ ꯈꯨꯟꯒꯤ ꯃꯤꯁꯤꯡ ꯑꯗꯨꯅ ꯃꯅꯤꯒ ꯃꯦꯃꯤꯆꯥꯒꯒꯤ ꯑꯔꯣꯏꯕ ꯃꯊꯧ ꯃꯉꯝ ꯄꯥꯡꯊꯣꯛꯂꯝꯃꯤ ꯑꯗꯨꯕꯨ ꯐꯩꯖꯥꯎꯒꯤ ꯏꯃꯨꯡꯗꯤ ꯁꯦꯜ ꯍꯥꯏꯔꯛꯀꯅꯤ ꯈꯟꯕꯗ ꯃꯌꯥꯝꯕ ꯃꯇꯩꯃ ꯂꯩꯇꯕꯗꯨ ꯐꯥꯎꯕ ꯆꯪꯂꯛꯂꯝꯗꯦ
ꯈꯨꯜꯒꯤ ꯃꯤꯁꯤꯡ ꯑꯗꯨꯅ ꯃꯇꯝ ꯈꯔꯗꯤ ꯃꯆꯤꯟ ꯃꯅꯥꯎ ꯑꯅꯤꯒꯤ ꯆꯥꯅꯅꯕ ꯄꯤꯕꯤꯔꯝꯃꯤ, ꯑꯗꯨꯕꯨ ꯃꯇꯝ ꯈꯔ ꯂꯩꯔꯒꯗꯤ ꯄꯤꯔꯛꯈꯤꯗ꯭ꯔꯦ꯫ ꯆꯥꯗꯕꯗꯤ ꯌꯥꯗꯕꯅꯤꯅ ꯑꯉꯥꯡ ꯑꯣꯏꯖꯔꯕꯁꯨ ꯂꯂꯩꯕꯤ ꯑꯐꯪ ꯑꯐꯪꯕ ꯊꯕꯛ ꯁꯨꯗꯨꯅ ꯃꯆꯤꯟ ꯃꯧꯄꯥ ꯑꯅꯤꯒꯤ ꯆꯔꯥ ꯃꯦꯟꯈꯠꯅꯔꯝꯃꯤ꯫ ꯉꯁꯤꯁꯨ ꯂꯂꯩꯕꯤ ꯃꯧꯄꯥꯕꯨ ꯄꯨꯗꯨꯅ ꯂꯧꯕꯨꯛꯇ ꯊꯔꯣꯏ ꯈꯨꯟꯕ ꯂꯥꯛꯂꯝꯃꯤ꯫ ꯂꯂꯩꯕꯤꯅ, "ꯅꯅꯥꯎ, ꯅꯪ ꯁꯤꯗ ꯁꯨꯝ ꯁꯥꯟꯅꯧꯀꯣ, ꯏꯆꯦ ꯊꯔꯣꯏ ꯈꯨꯟꯒꯦ." "ꯍꯣꯏ ꯆꯦ." ꯂꯂꯩꯕꯤꯗꯣ ꯃꯈꯨꯠꯅ ꯃꯥꯗꯨꯅ ꯊꯔꯣꯏ ꯑꯗꯨ ꯈꯨꯜꯂꯝꯃꯤ꯫ ꯇꯣꯝꯄꯣꯛꯇꯤ ꯂꯩꯀꯪ ꯑꯗꯨꯗ ꯃꯊꯟꯇ ꯁꯥꯟꯅꯔꯝꯃꯤ꯫ ꯂꯩꯀꯥꯏꯒꯤ ꯃꯧ ꯈꯔꯁꯨ ꯂꯧꯕꯨꯛꯇ ꯊꯔꯣꯏ ꯈꯨꯟꯕ ꯂꯥꯛꯂꯝꯃꯤ꯫ ꯃꯆꯤꯟ ꯃꯧꯄꯥꯒꯤ ꯃꯇꯧꯗꯨ ꯎꯕꯗ ꯌꯥꯝꯅ ꯅꯨꯡꯉꯥꯏꯇꯅ ꯃꯈꯣꯏ ꯃꯁꯦꯜꯗꯨ ꯑꯁꯨꯝꯅ ꯍꯥꯏꯅꯔꯝꯃꯤ꯫ "ꯂꯂꯩꯕꯤꯒ ꯇꯣꯝꯄꯣꯛꯀꯁꯦ ꯃꯔꯥꯏꯕꯛ ꯌꯥꯝꯅ ꯊꯤꯔꯦ. ꯃꯈꯣꯏꯒꯤ ꯃꯇꯧꯁꯦ ꯑꯩꯗꯤ ꯌꯦꯡꯕ ꯉꯝꯗꯦ. ꯃꯈꯣꯏꯒꯤ ꯃꯈꯨꯔꯥ ꯑꯗꯨꯗꯤ ꯑꯉꯥꯡ ꯑꯅꯤꯁꯦ ꯀꯔꯤꯝꯇ ꯌꯦꯡꯁꯤꯟꯕꯤꯗꯕ ꯖꯥꯠꯂꯣ? ꯀꯗꯥꯏꯗꯒꯤ ꯌꯦꯡꯁꯤꯟꯕꯤꯕꯅꯣ? ꯃꯌꯥꯝꯕ ꯃꯇꯩꯃ ꯂꯩꯇꯕꯗꯣ ꯈꯣꯡꯒꯨꯜ ꯐꯥꯎꯕ ꯇꯥꯔꯛꯇꯦ ꯍꯥꯏꯅꯕꯅꯤ. ꯑꯣꯟꯊꯣꯛꯅꯁꯨ ꯐꯠꯈꯤꯗ꯭ꯔꯦꯗ ꯃꯈꯨꯔꯥꯅꯤ ꯀꯥꯏꯅ." "ꯍꯣ, ꯃꯈꯨꯔꯥꯗꯨꯅ ꯅꯠꯇꯦ, ꯃꯥꯒꯤ ꯅꯨꯄꯤꯗꯨꯅꯅꯦ. ꯃꯥꯒꯤ ꯅꯨꯄꯤꯗꯣ ꯂꯩꯁꯥꯔꯤꯉꯩꯗꯒꯤꯁꯨ ꯃꯤ ꯇꯤꯟꯅꯕ ꯌꯥꯗꯕꯅꯤ. ꯌꯥꯝꯅ ꯐꯠꯇꯕꯅꯤ. ꯃꯁꯛꯅ ꯊꯤꯔꯤꯕ, ꯈꯨꯊꯤꯗꯨꯒꯅꯦ ꯑꯃꯨꯛ ꯇꯣꯏꯕ ꯂꯣꯏꯔꯦ." ꯃꯧ ꯑꯃꯅ, "ꯂꯂꯩꯕꯤ, ꯅꯣꯏ ꯅꯆꯤꯟꯅꯧꯄꯥꯕꯨ ꯊꯔꯣꯏ ꯈꯨꯜꯂꯝꯂꯤꯕꯔꯣ?" "ꯍꯣꯏ ꯏꯃꯥꯕꯣꯛ, ꯈꯨꯜꯂꯝꯃꯤꯅꯦ." "ꯅꯈꯣꯏ ꯑꯅꯤꯕꯨ ꯑꯌꯨꯛꯀꯤ ꯆꯥꯛꯀ ꯆꯥꯔꯛꯂꯕ꯭ꯔꯣ?" ꯂꯂꯩꯕꯤ ꯑꯇꯞꯄ ꯈꯣꯟꯖꯦꯜꯗ, "ꯆꯥꯔꯛꯇ꯭ꯔꯤ ꯏꯃꯥꯕꯣꯛ." "ꯍꯩꯃꯥ, ꯊꯦꯡꯂꯤꯗꯅ ꯅꯣꯏꯕꯣ, ꯆꯥꯛ ꯂꯥꯝꯗ꯭ꯔꯅꯦ?" "ꯂꯥꯝꯃꯤ ꯏꯃꯥꯕꯣꯛ, ꯊꯔꯣꯏꯁꯦ ꯌꯣꯜꯂꯒ ꯆꯦꯡ ꯋꯥꯜꯂꯒ ꯆꯥꯛ ꯊꯣꯡꯗꯣꯏꯅꯦ." ꯂꯂꯩꯕꯤꯒꯤ ꯋꯥꯗꯨ ꯇꯥꯕꯗ ꯃꯧꯁꯤꯡ ꯑꯗꯨ ꯌꯥꯝꯅ ꯅꯨꯡꯉꯥꯏꯅꯔꯝꯗꯦ꯫ "ꯅꯪꯒꯤ ꯊꯔꯣꯏꯕꯨ ꯀꯌꯥꯝ ꯌꯥꯝꯂꯒꯦ?" ꯑꯁꯤ ꯍꯥꯏꯗꯨꯅ ꯂꯂꯩꯕꯤꯅ ꯈꯨꯜꯂꯤꯕ ꯊꯔꯣꯏ ꯑꯗꯨ ꯌꯦꯡꯂꯝꯃꯤ꯫ ꯃꯧ ꯑꯗꯨꯅ ꯃꯈꯥ ꯇꯥꯔꯛꯏ, "ꯅꯪ ꯆꯥꯛꯁꯨ ꯆꯥꯗ꯭ꯔꯤ ꯍꯥꯏꯕꯅꯤꯅꯅꯦ, ꯌꯨꯝꯗ ꯀꯥꯔꯣ. ꯑꯩꯈꯣꯏꯅ ꯈꯨꯜꯂꯤꯕ ꯊꯔꯣꯏ ꯈꯔꯁꯦ ꯅꯪ ꯂꯧꯔꯣ." "ꯌꯥꯔꯅꯤꯌꯦ ꯏꯃꯥꯕꯣꯛ." "ꯌꯥꯗꯦ ꯌꯥꯗꯦ, ꯁꯦ ꯍꯥꯞꯆꯤꯟꯕꯤꯒꯦꯁꯦ. ꯏꯃꯥꯕꯣꯛꯍꯣꯏꯁꯨꯅꯦ ꯂꯥꯏꯔꯕ ꯑꯣꯏꯕꯅꯤꯅ ꯅꯆꯤꯟꯅꯧꯄꯥꯒꯤ ꯃꯇꯦꯡ ꯄꯥꯡꯕꯁꯨ ꯉꯝꯗꯦ." ꯑꯁꯤ ꯍꯥꯏꯗꯨꯅ ꯃꯈꯣꯏꯅ ꯈꯨꯜꯂꯛꯄ ꯊꯔꯣꯏꯁꯤꯡ ꯑꯗꯨ ꯂꯂꯩꯕꯤꯗ ꯄꯤꯕꯤꯔꯝꯃꯤ꯫ ꯂꯂꯩꯕꯤꯁꯨ ꯃꯧꯄꯥꯒ ꯂꯣꯏꯅꯅ ꯃꯌꯨꯝꯗ ꯀꯥꯈꯤꯔꯝꯃꯤ꯫ ꯂꯂꯩꯕꯤꯅ ꯀꯩꯊꯦꯜꯗ ꯄꯨꯗꯨꯅ ꯊꯔꯣꯏ ꯑꯗꯨꯕు ꯌꯣꯜꯂꯝꯃꯤ꯫ ꯃꯗꯨꯗꯒꯤ ꯐꯪꯂꯛꯄ ꯁꯦꯜ ꯑꯗꯨꯅ ꯆꯦꯡ ꯋꯥꯜꯂꯒ ꯃꯌꯨꯝꯗ ꯍꯜꯂꯛꯂꯝꯃꯤ꯫ ꯁꯣꯝꯗ ꯐꯩꯖꯥꯎꯒ ꯃꯥꯒꯤ ꯅꯨꯄꯤ ꯂꯥꯏꯕꯤꯒ ꯋꯥꯔꯤ ꯁꯥꯟꯅꯗꯨꯅ ꯂꯩꯔꯝꯃꯤ꯫ ꯐꯩꯖꯥꯎꯅ, "ꯅꯨꯄꯤ, ꯑꯉꯥꯡ ꯑꯅꯤꯁꯦ ꯌꯥꯝꯅ ꯋꯥꯔ ꯃꯥꯜꯂꯦꯅꯦꯍꯦ. ꯁꯦꯟ ꯄꯤꯗ꯭ꯔꯕꯁꯨ ꯀꯩꯗꯒꯤ ꯐꯧ ꯈꯔ ꯈꯥꯏꯔꯒ ꯄꯤꯈꯤꯁꯤꯔꯥ?" "ꯀꯔꯤꯒꯤ ꯄꯤꯗꯣꯏꯕ? ꯑꯩꯈꯣꯏꯒꯤ ꯆꯥꯅꯤꯡꯉꯥꯏ ꯐꯥꯎꯕ ꯂꯩꯇ꯭ꯔꯀꯥꯟꯁꯤꯗ ꯌꯥꯔꯣꯏ ꯄꯤꯕꯒ. ꯉꯝꯗꯕ ꯃꯥꯏꯅ ꯍꯤꯡꯖꯁꯅꯨ. ꯑꯗꯣ ꯅꯨꯄꯥ, ꯃꯈꯣꯏꯒꯤ ꯂꯧ ꯏꯪꯈꯣꯜꯁꯦ ꯑꯩꯈꯣꯏꯒꯤ ꯂꯣꯏꯅ ꯑꯣꯏꯔꯁꯤ. ꯏꯪꯈꯣꯜ ꯑꯁꯤꯁꯨ ꯑꯩꯈꯣꯏꯒꯤ ꯑꯣꯏꯔꯕꯗꯤ ꯑꯩꯈꯣꯏꯒꯤ ꯏꯪꯈꯣꯜꯁꯦ ꯌꯥꯝꯅ ꯄꯥꯛ ꯆꯥꯎꯔꯅꯤ." "ꯍꯦ, ꯀꯃꯥꯏꯅ ꯏꯪꯈꯣꯜ ꯑꯁꯤ ꯑꯩꯈꯣꯏꯒꯤ ꯑꯣꯏꯒꯗꯧꯔꯤꯕꯅꯣꯅꯦ ꯅꯨꯄꯤ? ꯃꯆꯤꯟ ꯃꯧꯄꯥ ꯑꯅꯤꯁꯦ ꯌꯨꯝ ꯑꯁꯤꯗꯒꯤ ꯇꯥꯟꯊꯣꯛꯂꯒ ꯃꯈꯣꯏꯒꯤ ꯂꯧ ꯏꯪꯈꯣꯜꯁꯦ ꯑꯩꯈꯣꯏꯒꯤ ꯂꯣꯏꯅ ꯑꯣꯏꯒꯗꯧꯔꯤꯕ." "ꯃꯆꯤꯟ ꯃꯧꯄꯥ ꯑꯅꯤꯁꯤꯗꯤ ꯌꯨꯝꯗꯒꯤ ꯀꯃꯥꯏꯅ ꯇꯥꯟꯊꯣꯛꯀꯗꯧꯔꯤꯕ?" "ꯑꯗꯨꯗꯤ ꯌꯥꯝꯅ ꯂꯥꯏꯈ꯭ꯔꯕ ꯊꯕꯛꯅꯤ. ꯃꯈꯣꯏꯒꯤ ꯌꯨꯝꯗ ꯕꯨꯠ ꯊꯥꯖꯤꯜꯂꯒ ꯑꯉꯥꯡ ꯑꯅꯤꯁꯦ ꯌꯨꯝꯗ ꯂꯩꯕ ꯉꯝꯗꯅꯕ ꯇꯧꯒꯗꯧꯔꯤꯕꯅꯦ." "ꯑꯦ, ꯀꯃꯥꯏꯅ ꯕꯨꯠ ꯊꯥꯖꯟꯗꯣꯏꯕ?" "ꯑꯩꯈꯣꯏ ꯏꯄꯨꯗꯣ ꯑꯐꯥꯎꯕ ꯃꯥꯏꯕꯅꯤ. ꯏꯄꯨ ꯁꯤꯔꯝꯗꯥꯏꯗ ꯑꯩꯉꯣꯟꯗꯅꯦ ꯕꯨꯠ ꯁꯥꯟꯅꯕꯒꯤ ꯂꯥꯏꯔꯤꯛ ꯑꯃ ꯄꯤꯔꯝꯃꯦ. ꯂꯥꯏꯔꯤꯛꯇꯣ ꯄꯥꯔꯒ ꯊꯥꯖꯤꯟꯒꯗꯧꯔꯤꯕꯅꯦ." "ꯅꯪꯅ ꯐꯅꯤ ꯈꯟꯕꯗꯣ ꯑꯗꯨꯝ ꯇꯧꯔꯣꯍꯦ." ꯃꯆꯤꯟ ꯃꯧꯄꯥ ꯑꯅꯤꯗꯨ ꯃꯌꯨꯝꯗ ꯍꯜꯂꯛꯇꯨꯅ ꯆꯥꯛ ꯏꯁꯤꯡ ꯊꯣꯡꯗꯨꯅ ꯆꯥꯃꯤꯟꯅꯔꯝꯃꯤ꯫ ꯇꯣꯝꯄꯣꯛꯅ, "ꯏꯆꯦ, ꯑꯩꯈꯣꯏ ꯏꯃꯥꯒ ꯄꯥꯕꯒꯗꯣ ꯀꯥꯏ ꯆꯠꯈ꯭ꯔꯤꯅꯣ? ꯏꯆꯦꯅ ꯏꯃꯥꯒ ꯄꯥꯕꯒ ꯂꯥꯛꯀꯅꯤ ꯍꯥꯏꯔꯒ ꯁꯨꯡꯂꯥꯛꯇꯤ ꯂꯥꯛꯇꯦ." "ꯏꯃꯥꯒ ꯄꯥꯕꯒꯗꯣ ꯅꯪꯒꯤ ꯁꯥꯟꯅꯄꯣꯠ ꯂꯩꯅꯅꯕ ꯁꯦꯟ ꯇꯥꯟꯕ ꯆꯠꯈꯤ. ꯍꯜꯂꯛꯑꯒ ꯅꯪꯒꯤ ꯁꯥꯟꯅꯄꯣꯠ ꯃꯌꯥꯝ ꯑꯃ ꯂꯩꯕꯤꯗꯣꯏꯅꯦ." ꯇꯣꯝꯄꯣꯛꯇꯨ ꯃꯥꯒꯤ ꯁꯥꯟꯅꯄꯣꯠ ꯂꯩꯕꯤꯅꯤ ꯍꯥꯏꯕ ꯑꯗꯨꯗ ꯍꯔꯥꯎꯖꯩ꯫ "ꯏꯆꯦ, ꯑꯗꯨꯗꯤ ꯏꯃꯥꯒ ꯄꯥꯕꯒ ꯂꯥꯛꯄꯗꯣ ꯏꯕꯥꯅꯤ ꯉꯥꯏꯁꯤꯀꯣ?" "ꯉꯥꯏꯁꯤ." ꯑꯁꯨꯝꯅ ꯃꯆꯤꯟ ꯃꯅꯥꯎ ꯑꯅꯤꯗꯨ ꯆꯥꯛ ꯆꯥꯃꯤꯟꯅꯔꯝꯃꯤ꯫ ꯅꯨꯃꯤꯗꯥꯡꯒꯤ ꯆꯥꯛ ꯆꯥꯊꯣꯛꯂꯒ ꯂꯥꯏꯕꯤꯗꯨ ꯂꯥꯏ ꯁꯥꯟꯅꯅꯕ ꯊꯧꯔꯥꯡ ꯇꯧꯕ ꯍꯧꯈ꯭ꯔꯦ꯫ ꯂꯥꯏꯙꯤ ꯑꯅꯤ ꯄꯨꯊꯣꯛꯇꯨꯅ ꯂꯥꯏ ꯁꯥꯟꯅꯕ ꯍꯧꯈ꯭ꯔꯦ꯫ ꯁꯣꯝꯗ ꯃꯆꯤꯟ ꯃꯧꯄꯥ ꯑꯅꯤꯗꯨꯁꯨ ꯇꯨꯝꯕ ꯆꯪꯂꯝꯃꯤ꯫ ꯃꯈꯣꯏꯒꯤ ꯌꯨꯝꯒꯤ ꯑꯀꯣꯏꯕꯗ ꯃꯤ ꯆꯠꯄꯒꯤ, ꯃꯤ ꯂꯦꯡꯕꯒꯤ ꯃꯈꯣꯜ ꯇꯥꯔꯛꯂꯝꯃꯤ꯫ ꯇꯣꯝꯄꯣꯛꯅ, "ꯏꯆꯦ, ꯏꯆꯦ, ꯃꯤ ꯂꯥꯛꯄ ꯃꯥꯜꯂꯦ. ꯃꯤ ꯂꯥꯡꯕꯒꯤ ꯃꯈꯣꯜ ꯇꯥꯏ. ꯏꯕꯥꯅꯤ ꯊꯣꯛꯑꯒ ꯀꯅꯥꯅꯣ ꯍꯥꯏꯅ ꯌꯦꯡꯉꯨꯁꯤꯔꯥ? ꯏꯃꯥꯒ ꯄꯥꯕꯒ ꯑꯣꯏꯔꯝꯕꯁꯨ ꯌꯥꯏꯌꯦ." "ꯅꯅꯥꯎ, ꯃꯄꯥꯟꯗ ꯊꯣꯛꯄ ꯌꯥꯗꯦ. ꯑꯍꯤꯡꯁꯦ ꯊꯦꯡꯂꯦ."
Machin mapa aniduna adamna wari sanaringai moigi yum mathakta nungjeng chaibadawna tawraklame. Makhuldo tabada tompokti kibana masadu yadre. Lalaibisu kibadi phawrame makhoigi yumgi maning aduda yamna hainadaba khonjelda nokpugi makhol ama satarame. Khonjel adu tabada tompok adu amukke hena masadu kikhre. Macheda chena konduna kaptuna. Che, ahiyam kiye, bulae che, bulae. Lalaibina mapabu thembirame. Nandaw, karigi kiribano, iche leirisidi. Ngaihak leibaga makhoigi phaklangdo amu goro goro kholaklami. Tompokti kibana yadre lalaibiso mapa konduna kaplami wakhaldaso asumna khalami. He taibang simba mapu, ichinu bagi matause yengba ngamlibra. Imago pabugaso ichinu babu thadokduna chatkre. Asumna wahanbigadabagi saruk ichilu babu lawshinbiro. He taibang simba mapu. Taibang simba mapu maso machin mopagi mataw aduda yengba ngamdraduna machin mopagi mateng pangnanaba lairembi ama taibang malemda tharage haina khalame. Taibang simba mapuna lairembi amabu kauduna. Lairembi, nangna taibang malemda kumduna machin mopa asigi mateng panglujo. Machin mopa asina chawdriba phawbadi machin mopa asigi mama mapa sakna lairuro. Pari imom ani asina chawba sare pharaba kanda amuk lao. Taibang simba mapuna ifamda sinabiramba thaudang khudingmak lairembi aina taibang malemda kumduna pangthokjarurage. Asi haramnaga lairembi adu taibang malemda kumlaklame. Ahing adu mahawkre machin mopadu chak charaga umangda sing chanba laklame. Lairembi aduso machin mopana lakadaba lambida hanubi amagi masak lauduna ukhong amada phamduna lairame. Machin manaw anidusu laklame. Lairembina onba hanubi aduna. Isu ani, nakhoibu kadaida chatlibano? Abokki mateng amukta pangbiramuba. Abokse ising yamna khawrangi. Abokku ising khita pithaw. Lalaibina moigi thaknanaba purakpa ising adu hanubi aduda pirame. Abok, ising sa thakpiyo. Hanubido ising adu lauduna thaklame. Isu ani laklamdrabadi abokti ising khawrang mana siramlagani. Isu anibu kadaida chatlibano? Abok, aikhoidi mamangda uriba umang asida sing chanba chatpane. Aduk angang uriba noina tamthiraba sa kai leiba umang asida kari sing chanba chatlibano? Abok, nasu anigidi ima baba laikhidre. Ase haiduna kapna wari pumba lirami. Hanubi aduna, isu nubi karigi kaplibano? Ngasidagidi isu anigi damag abok lairibasidi. Ado abok, abokti karamba khundagino? Isu nubi abokidi yum laite. Adudi abok, ngasidagi nasu anigi yumda lairase. Nasu anina aboki seba tawjage. Onthokna nungsikreda isugi wahaise. Abok sune ware. Ngasidagi abok isu anigi nakta lairage. Hanubi adugi wado tabada lalaibiga tompokado yamna harawrami. Asumna makhoi ahumdu mayumda halaklame. Somda Phaijawga magi nupiga wari sanarame. Phaijawna, nangbu ngarangbu thajingani haibadubu thajinbro? Thajile nupa, angangani do kibana loiramadabani. Nong nini leiradine yum thadokduna chakhragani. Makhoigi lanthum mayamse aikhoigi loina oihauradabani. Adumna matai mana wari sanaringai machin mopaga hanubi aduga lakpadu laibina urami. Laibi yamna ngakna. Kanagi hanubino? Moiga lakminariba hanubi asina. Phaijaw hanubi aduda yengduna. Kanagi hanubino asidi? Horendi sathiba bot oina thajange khanganidana. Asumna numisu tasilakle. Lalaibina chak thongli aduga phunga adu mai haugatuna mai tiktuna hanubi aduna tompokta wari kaya ama libirami. Lalaibisu chak loiraduna. Abok, chak chathoklase. Nanaw, nakhuna sa hamdoro. Hoi, lai. Asumna makhoi ahumdu chak chaminarami. Chak thokladuna hanubi aduna. Isu nupi, numidang chabagi kolikse namsinduna thamba phatte. Abok ngaige, phengdoklaro lao. Lalaibi ngarang ahingi thokiba thaudok sing aduna mapana thokpa kirami.
ꯍꯅꯨꯕꯤ ꯑꯗꯨꯅ ꯑꯃꯨꯛ ꯍꯥꯏꯔꯛꯏ, ꯅꯪꯕꯨ ꯀꯤꯔꯕ꯭ꯔꯥꯅꯦ? ꯀꯤꯗꯤꯌꯦ ꯑꯕꯣꯛ. ꯂꯥꯛꯑꯣ ꯂꯥꯛꯑꯣ, ꯑꯕꯣꯛ ꯉꯥꯏꯕꯤꯒꯦ. ꯑꯕꯣꯛ ꯂꯩꯔꯤꯉꯩꯗꯅꯦ ꯏꯁꯨ ꯑꯅꯤꯗ ꯀꯅꯥꯝꯇꯅ ꯀꯔꯤꯁꯨ ꯇꯧꯕ ꯉꯝꯂꯣꯏ. ꯍꯅꯨꯕꯤ ꯑꯗꯨꯅ ꯂꯂꯩꯕꯤ ꯀꯣꯟ ꯐꯦꯡꯕ ꯑꯗꯨ ꯉꯥꯏꯕꯤꯔꯝꯃꯤ ꯑꯗꯨꯒ ꯐꯃꯨꯡꯗ ꯇꯨꯝꯕ ꯆꯪꯂꯛꯏ. ꯁꯣꯝꯗ ꯂꯥꯏꯕꯤꯁꯨ ꯂꯥꯏ ꯁꯥꯟꯅꯕ ꯍꯧꯈ꯭ꯔꯦ. ꯁꯥꯊꯤ ꯁꯥꯊꯤꯕ ꯁꯥꯔꯣꯏ ꯉꯥꯔꯣꯏ ꯀꯧꯗꯨꯅ ꯂꯂꯩꯕꯤ ꯈꯣꯏꯗ ꯊꯥꯖꯤꯜꯂꯛꯏ. ꯁꯥꯔꯣꯏ ꯉꯥꯔꯣꯏꯁꯤꯡ ꯑꯗꯨ ꯂꯥꯛꯄꯒꯤ ꯁꯥꯃꯤꯟ ꯐꯪꯂꯗꯨꯅ ꯍꯅꯨꯕꯤ ꯑꯗꯨꯅ, ꯏꯁꯨ ꯅꯨꯄꯤ, ꯃꯃꯥꯡꯗ ꯑꯃꯨꯛꯇ ꯊꯣꯛꯂꯨꯈꯤꯒꯦ. ꯇꯨꯝꯂꯝꯃꯨꯀꯣ, ꯃꯄꯥꯟ ꯊꯣꯛꯀꯅꯨ. ꯑꯁꯤ ꯍꯥꯏꯔꯝꯂꯒ ꯍꯅꯨꯕꯤꯗꯨ ꯊꯣꯛꯈꯤꯔꯝꯃꯤ. ꯑꯗꯨꯒ ꯁꯥꯔꯣꯏ ꯉꯥꯔꯣꯏꯁꯤꯡ ꯑꯗꯨ ꯆꯪꯕ ꯉꯝꯗꯅꯕ ꯂꯥꯏꯋꯥ ꯈꯔ ꯁꯣꯟꯗꯨꯅ ꯏꯪꯈꯣꯜ ꯑꯀꯣꯏꯕꯗꯨ ꯆꯥꯏꯊꯣꯛꯏ. ꯑꯗꯨꯒ ꯏꯃꯨꯡꯗ ꯆꯪꯈꯤ. ꯁꯥꯔꯣꯏ ꯉꯥꯔꯣꯏꯁꯤꯡ ꯑꯗꯨ ꯂꯂꯩꯕꯤ ꯈꯣꯏꯒꯤ ꯏꯪꯈꯣꯜ ꯑꯗꯨꯗ ꯆꯪꯕ ꯉꯝꯗ꯭ꯔꯦ. ꯂꯥꯏꯕꯤꯁꯨ ꯃꯥꯒꯤ ꯁꯥꯔꯣꯏ ꯉꯥꯔꯣꯏꯁꯤꯡ ꯑꯗꯨ ꯆꯪꯕ ꯉꯝꯗ꯭ꯔꯦ ꯍꯥꯏꯕ ꯈꯪꯂꯝꯃꯤ. ꯂꯥꯏꯕꯤꯒꯤ ꯋꯥꯈꯜꯗ, ꯀꯔꯤꯅꯣ ꯇꯧꯔꯤꯁꯤꯕꯣ? ꯑꯩꯒꯤ ꯁꯥꯊꯤꯈ꯭ꯔꯕ ꯁꯥꯔꯣꯏꯁꯤꯡ ꯑꯁꯤꯅ ꯃꯣꯏꯒꯤ ꯏꯪꯈꯣꯜꯗ ꯆꯪꯕ ꯉꯝꯗ꯭ꯔꯤꯕꯁꯤꯕꯨ ꯀꯔꯤꯒꯤꯅꯣ? ꯉꯁꯥꯏꯒꯤ ꯍꯅꯨꯕꯤ ꯑꯗꯨꯕꯨ ꯑꯃꯥꯏꯕꯤ ꯑꯣꯏꯔꯕ ꯖꯥꯠꯂꯥ? ꯂꯥꯏꯕꯤ ꯃꯥꯏꯊꯤꯔꯕ ꯑꯗꯨꯗ ꯃꯊꯟꯇ ꯄꯪꯁꯥꯎꯗ ꯁꯥꯎꯔꯝꯃꯤ. ꯄꯣꯠꯁꯤꯡ ꯑꯗꯨ ꯂꯣꯏꯁꯤꯟꯗꯨꯅ ꯇꯨꯝꯕ ꯆꯪꯂꯛꯂꯝꯃꯤ. ꯑꯁꯨꯝꯅ ꯃꯇꯝ ꯈꯔ ꯍꯧꯈꯤꯔꯝꯃꯤ. ꯂꯥꯏꯕꯤꯅ ꯚꯨꯠ ꯊꯥꯖꯤꯟꯅꯕ ꯀꯌꯥ ꯍꯣꯠꯅꯔꯕꯁꯨ ꯃꯥꯏꯊꯤꯕꯗ ꯑꯣꯏꯔꯝꯃꯤ. ꯍꯅꯨꯕꯤ ꯑꯗꯨꯅ ꯃꯆꯤꯟ ꯃꯧꯄꯥꯕꯨ ꯌꯥꯝꯅ ꯅꯨꯡꯁꯤꯅ ꯇꯧꯕꯤꯔꯝꯃꯤ. ꯍꯅꯨꯕꯤ ꯑꯗꯨꯅ ꯃꯍꯩ ꯇꯧꯗꯨꯅ ꯆꯦꯡ ꯆꯥꯛ ꯃꯌꯥꯝ ꯑꯃꯁꯨ ꯊꯣꯛꯍꯜꯂꯝꯃꯤ. ꯆꯥꯕ ꯊꯛꯄꯁꯨ ꯋꯥꯠꯇ꯭ꯔꯦ. ꯌꯨꯝꯁꯨ ꯐꯖꯕ ꯑꯃ ꯁꯥꯕꯤꯔꯝꯃꯤ. ꯃꯗꯨ ꯃꯌꯥꯝꯗꯨ ꯎꯕꯗ ꯂꯥꯏꯕꯤꯗꯤ ꯃꯊꯟꯇ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯦ. ꯐꯩꯖꯥꯎꯗꯨ ꯂꯧꯕꯨꯛꯇꯒꯤ ꯃꯊꯥ ꯌꯥꯝ ꯁꯥꯅ ꯍꯜꯂꯛꯂꯝꯃꯤ. ꯃꯗꯨ ꯎꯕꯗ ꯂꯥꯏꯕꯤꯅ, ꯅꯨꯄꯥ, ꯀꯩꯗꯧꯔꯦ? ꯉꯁꯤꯗꯤ ꯅꯍꯥꯟ ꯐꯒꯩ ꯏꯃꯥꯟ ꯃꯥꯟꯅꯗꯦ. ꯀꯩꯗꯧꯔꯕꯒꯦ? ꯍꯛꯆꯥꯡꯒ ꯉꯝꯕꯤꯗ꯭ꯔꯕꯣ? ꯅꯨꯄꯤ, ꯑꯩꯈꯣꯏꯒꯤ ꯂꯧꯗꯨ ꯇꯤꯟ ꯂꯣꯏꯅ ꯇꯥꯔꯦ. ꯂꯧꯕ ꯑꯃꯠꯇ ꯌꯥꯔꯔꯣꯏ. ꯃꯅꯥ ꯃꯁꯤꯡꯁꯤꯡ ꯑꯗꯨꯁꯨ ꯇꯤꯟ ꯇꯥꯗꯕ ꯑꯃꯠꯇ ꯌꯥꯎꯗ꯭ꯔꯦ. ꯂꯥꯏꯕꯤꯁꯨ ꯃꯊꯥ ꯁꯥꯔꯝꯃꯤ. ꯅꯨꯄꯥ, ꯑꯗꯨꯗꯤ ꯀꯃꯥꯏꯅ ꯇꯧꯅꯤ? ꯀꯩꯗꯁꯨ ꯐꯧ ꯌꯥꯝ ꯂꯩꯇ꯭ꯔꯦ. ꯍꯟꯗꯛꯇꯤ ꯐꯧꯁꯨ ꯑꯃꯠꯇ ꯂꯣꯛꯂꯔꯣꯏ. ꯃꯅꯥ ꯃꯁꯤꯡꯁꯤꯡꯗꯨꯁꯨ ꯑꯃꯠꯇ ꯌꯣꯟꯕ ꯌꯥꯔꯔꯣꯏ. ꯃꯇꯩ ꯃꯅꯥꯎ ꯑꯅꯤꯗꯨ ꯃꯊꯥ ꯌꯥꯝꯅ ꯁꯥꯔꯝꯃꯤ. ꯁꯣꯝꯗ ꯂꯂꯩꯕꯤꯅ, ꯑꯕꯣꯛ, ꯉꯁꯤꯗꯤ ꯀꯩ ꯏꯟꯖꯥꯡ ꯊꯣꯡꯁꯤꯒꯦ? ꯑꯕꯣꯛꯅ ꯆꯥꯅꯤꯡꯕ ꯑꯃꯇ ꯍꯥꯏꯌꯨ, ꯅꯁꯨ ꯊꯣꯡꯒꯦ. ꯏꯁꯨ ꯅꯨꯄꯤ, ꯑꯕꯣꯛꯇꯤꯅꯦ ꯎꯇꯤ ꯑꯁꯪꯕꯗꯣ ꯃꯗꯨꯗꯨꯝ ꯆꯥꯅꯤꯡꯉꯤꯍꯦ. ꯑꯕꯣꯛꯅ ꯆꯥꯅꯤꯡꯕ ꯎꯇꯤ ꯑꯁꯪꯕꯗꯣ ꯅꯁꯨ ꯊꯣꯡꯒꯦ. ꯇꯣꯝꯄꯣꯛ ꯆꯪꯂꯛꯇꯨꯅ, ꯏꯆꯦ, ꯑꯩꯗꯤ ꯃꯌꯥꯝ ꯆꯥꯗꯣꯏꯅꯤ, ꯑꯗꯨꯅ ꯃꯌꯥꯝ ꯊꯣꯡꯉꯨꯀꯣ. ꯍꯅꯨꯕꯤꯗꯨ ꯅꯣꯛꯂꯒ, ꯏꯁꯨ ꯅꯨꯄꯥꯅ ꯍꯦꯛ ꯑꯣꯛꯇ꯭ꯔꯤꯕ ꯃꯈꯩ ꯑꯕꯣꯛꯅ ꯄꯤꯖꯅꯤ. ꯂꯂꯩꯕꯤꯗꯨ ꯆꯥꯛ ꯊꯣꯡꯕ ꯆꯪꯈ꯭ꯔꯦ. ꯁꯣꯝꯗ ꯂꯥꯏꯕꯤꯗꯨ ꯂꯥꯏ ꯁꯥꯟꯅꯕꯗꯤ ꯍꯧꯔꯕꯅꯤ. ꯁꯥꯔꯣꯏ ꯉꯥꯔꯣꯏꯁꯤꯡ ꯑꯗꯨꯒꯤ ꯆꯥꯛꯊꯥꯛꯇꯤ ꯇꯝꯂꯝꯗꯦ. ꯁꯥꯔꯣꯏ ꯉꯥꯔꯣꯏꯁꯤꯡ ꯑꯗꯨ ꯁꯥꯎꯔꯛꯇꯨꯅ ꯂꯥꯏꯕꯤꯕꯨ ꯌꯥꯝꯅ ꯑꯣꯠ ꯅꯩꯗꯨꯅ ꯍꯥꯠꯂꯝꯃꯤ. ꯅꯨꯡꯊꯤꯜꯗꯨ ꯐꯩꯖꯥꯎ ꯂꯧꯕꯨꯛꯇꯒꯤ ꯍꯜꯂꯛꯂꯒ ꯃꯥꯒꯤ ꯅꯨꯄꯤ ꯂꯥꯏꯕꯤꯕꯨ ꯀꯧꯗꯨꯅ ꯏꯃꯨꯡꯗ ꯆꯪꯂꯛꯏ. ꯑꯗꯨꯕꯨ ꯂꯥꯏꯕꯤꯗꯤ ꯁꯨꯡꯈꯨꯝ ꯈꯨꯝꯂꯛꯂꯝꯗꯦ. ꯐꯩꯖꯥꯎꯒꯤ ꯋꯥꯈꯜꯗ, ꯃꯗꯨꯕꯨ ꯀꯗꯥꯏꯗ ꯑꯃꯨꯛ ꯆꯠꯈ꯭ꯔꯕꯖꯥꯠꯅꯣ? ꯏꯃꯨꯡꯗꯁꯨ ꯂꯩꯇꯦ. ꯃꯅꯤꯡꯗ ꯂꯩꯕ꯭ꯔꯥ ꯑꯃꯨꯛꯇ ꯌꯦꯡꯂꯨꯈꯤꯒꯦ. ꯑꯁꯤ ꯈꯜꯂꯗꯨꯅ ꯐꯩꯖꯥꯎꯗꯨ ꯃꯅꯤꯡꯊꯣꯡꯗꯣ ꯍꯥꯡꯇꯣꯛꯇꯨꯅ ꯊꯣꯛꯂꯛꯏ. ꯎꯔꯦ ꯂꯥꯏꯕꯤꯅ ꯃꯤꯁꯤ ꯆꯥꯗꯅ ꯁꯤꯗꯨꯅ ꯂꯩꯔꯤꯕ ꯑꯗꯨ. ꯐꯩꯖꯥꯎꯁꯨ ꯃꯥꯒꯤ ꯅꯨꯄꯤꯒꯤ ꯈꯨꯁꯤ ꯑꯗꯨꯗ ꯃꯁꯥꯗꯨ ꯀꯤꯕ ꯐꯥꯎꯔꯝꯃꯤ. ꯅꯨꯄꯤ, ꯀꯔꯤꯅꯣ ꯅꯪ ꯇꯧꯔꯤꯁꯤꯕꯣ? ꯐꯩꯖꯥꯎꯗꯨ ꯃꯥꯒꯤ ꯅꯨꯄꯤꯕꯨ ꯌꯦꯡꯗꯨꯅ ꯀꯞꯂꯝꯃꯤ. ꯐꯩꯖꯥꯎꯅ ꯀꯞꯄ ꯑꯗꯨꯗ ꯂꯩꯀꯥꯏꯒꯤ ꯑꯍꯜ ꯈꯔ ꯆꯪꯂꯛꯇꯨꯅ ꯆꯪꯉꯛꯏ. ꯅꯍꯥꯁꯤꯡ ꯑꯗꯨꯗꯤ ꯃꯈꯣꯏꯒꯤ ꯃꯇꯩ ꯃꯅꯥꯎ ꯑꯗꯨ ꯅꯨꯡꯁꯤꯗꯦ ꯍꯥꯏꯗꯨꯅ ꯆꯪꯂꯛꯂꯝꯗꯦ. ꯑꯍꯜꯁꯤꯡ ꯑꯗꯨꯁꯨ ꯂꯥꯏꯕꯤꯒꯤ ꯃꯤꯠꯁꯤ ꯑꯗꯨꯗ ꯌꯥꯝꯅ ꯉꯛꯄ ꯍꯥꯏꯕꯗꯨ ꯑꯣꯏꯔꯝꯃꯤ. ꯑꯍꯜ ꯑꯃꯅ, ꯐꯩꯖꯥꯎ, ꯃꯇꯧ ꯀꯔꯝꯅ ꯇꯧꯔꯤꯕꯅꯣ? ꯂꯥꯏꯕꯤꯁꯨ ꯍꯥꯟꯅ ꯃꯁꯥꯒ ꯉꯝꯗꯕ꯭ꯔꯅꯦ? ꯃꯃꯥ, ꯃꯁꯥ ꯉꯝꯗ ꯈꯣꯠꯇꯕ ꯑꯃꯠꯇ ꯂꯩꯇꯦ. ꯉꯁꯥꯏꯗꯣ ꯑꯩꯅ ꯂꯧꯕꯨꯛꯇꯒꯤ ꯍꯜꯂꯛꯄꯗ ꯑꯁꯨꯝꯅ ꯇꯧꯗꯨꯅ ꯂꯩꯔꯝꯂꯤꯕꯁꯤꯅꯤ. ꯑꯁꯤ ꯍꯥꯏꯔꯒ ꯐꯩꯖꯥꯎꯗꯨ ꯀꯞꯂꯝꯃꯤ. ꯑꯍꯜ ꯑꯃꯅ ꯑꯃꯨꯛ ꯍꯥꯏꯔꯛꯏ. ꯐꯩꯖꯥꯎ, ꯍꯧꯖꯤꯛ ꯀꯞꯇꯨꯅ ꯂꯩꯕꯒꯤ ꯃꯇꯝ ꯅꯠꯇꯦ. ꯂꯥꯏꯕꯤꯒꯤ ꯑꯔꯣꯏꯕ ꯃꯊꯧ ꯃꯉꯝ ꯄꯥꯡꯊꯣꯛꯅꯕ ꯇꯧꯁꯤ. ꯑꯁꯨꯝꯅ ꯂꯥꯏꯕꯤꯒꯤ ꯑꯔꯣꯏꯕ ꯃꯊꯧ ꯃꯉꯝ ꯄꯥꯡꯊꯣꯛꯈꯤ. ꯂꯥꯏꯕꯤ ꯂꯩꯇꯕꯗꯒꯤ ꯏꯪꯈꯣꯜ ꯑꯗꯨ ꯌꯥꯝꯅ ꯇꯝꯅꯕ ꯍꯥꯏꯕꯗꯨ ꯑꯣꯏꯔꯝꯃꯤ. ꯂꯥꯏꯕꯤꯒꯤ ꯁꯣꯔꯥꯠ ꯂꯣꯏꯕꯒ ꯐꯩꯖꯥꯎꯁꯨ ꯏꯪꯈꯣꯜ ꯑꯗꯨꯗ ꯂꯩꯕ ꯉꯝꯗ꯭ꯔꯗꯨꯅ ꯃꯆꯥꯅꯨꯄꯥ ꯄꯤꯕꯥꯔꯦꯜꯕꯨ ꯄꯨꯗꯨꯅ ꯊꯪꯅꯕ ꯈꯨꯜ ꯑꯃꯗ ꯂꯩꯈꯤꯔꯝꯃꯤ. ꯑꯁꯨꯝꯅ ꯃꯇꯝ ꯍꯧꯈꯤꯕꯅ ꯍꯧꯖꯤꯛꯇꯤ ꯂꯂꯩꯕꯤꯒ ꯇꯣꯝꯄꯣꯛꯀꯁꯨ ꯆꯥꯎꯕ ꯁꯥꯔꯦꯞ ꯐꯥꯔꯦ. ꯍꯧꯖꯤꯛꯇꯤ ꯍꯅꯨꯕꯤ ꯁꯥꯗꯨꯅ ꯂꯩꯔꯤꯕ ꯂꯥꯏꯔꯦꯝꯕꯤ ꯑꯗꯨꯁꯨ ꯂꯥꯏꯔꯩꯄꯥꯛꯇ ꯍꯟꯕꯒꯤ ꯃꯇꯝ ꯑꯣꯏꯔꯦ. ꯍꯅꯨꯕꯤꯅ ꯃꯁꯨ ꯑꯅꯤꯕꯨ ꯃꯅꯥꯛꯇ ꯀꯧꯁꯤꯟꯗꯨꯅ, ꯉꯁꯤꯗꯤ ꯑꯕꯣꯛꯅ ꯏꯁꯨ ꯑꯅꯤꯗ ꯋꯥ ꯈꯔ ꯍꯥꯏꯒꯦ. ꯍꯥꯏꯕꯤꯌꯣ ꯑꯕꯣꯛ, ꯀꯩ ꯋꯥꯅꯣ? ꯅꯕꯣꯛꯁꯦ ꯇꯥꯏꯕꯪ ꯃꯤ ꯅꯠꯇꯦ, ꯂꯥꯏꯔꯦꯝꯕꯤꯅꯤ. ꯅꯆꯤꯟ ꯅꯧꯄꯥꯒꯤ ꯑꯋꯥꯕꯁꯦ
ꯇꯥꯏꯕꯪ ꯃꯄꯨ ꯃꯍꯥꯛꯅ ꯌꯦꯡꯕ ꯉꯝꯗ꯭ꯔꯗꯨꯅ ꯑꯩꯕꯨ ꯏꯁꯨ ꯑꯅꯤꯒꯤ ꯃꯇꯦꯡ ꯄꯥꯡꯅꯅꯕ ꯇꯥꯏꯕꯪ ꯃꯥꯂꯦꯝ ꯑꯁꯤꯗ ꯊꯥꯔꯛꯄꯅꯤ꯫ ꯍꯧꯖꯤꯛ ꯅꯈꯣꯏ ꯑꯅꯤꯁꯨ ꯆꯥꯎꯕ ꯁꯥꯔꯦꯞ ꯐꯥꯔꯕꯅꯤꯅ ꯑꯕꯣꯛ ꯑꯃꯨꯛ ꯂꯥꯏꯔꯩꯄꯥꯛꯇ ꯍꯟꯈ꯭ꯔꯒꯦ꯫ ꯂꯂꯩꯕꯤꯗꯨ ꯃꯕꯣꯛꯀ ꯀꯥꯏꯅꯔꯅꯤ ꯈꯟꯕꯗ ꯀꯞꯇꯨꯅ, ꯑꯕꯣꯛ, ꯏꯆꯤꯟ ꯏꯎꯄꯥꯒꯤꯗꯤ ꯑꯕꯣꯛꯅ ꯏꯃꯥꯅꯤ, ꯏꯄꯥꯅꯤ, ꯅꯁꯨ ꯑꯅꯤꯒꯤ ꯃꯅꯥꯛꯇ ꯑꯗꯨꯝ ꯂꯩꯕꯤꯌꯨ꯫ ꯇꯣꯝꯕꯣꯛꯅ ꯀꯞꯇꯨꯅ, ꯑꯕꯣꯛ, ꯅꯪ ꯏꯆꯦꯒ ꯑꯩꯈꯣꯏ ꯑꯅꯤ ꯊꯥꯗꯣꯛꯇꯨꯅ ꯆꯠꯈꯤꯅꯨ꯫ ꯑꯕꯣꯛ ꯌꯥꯎꯗ꯭ꯔꯗꯤ ꯑꯩ ꯆꯥꯛ ꯆꯥꯕꯁꯨ ꯌꯥꯔꯣꯏ, ꯇꯨꯝꯕꯁꯨ ꯌꯥꯔꯔꯣꯏ꯫ ꯃꯗꯨ ꯌꯥꯗꯦ ꯏꯁꯨ ꯅꯨꯄꯥ, ꯂꯥꯏꯔꯦꯝꯕꯤ ꯑꯩꯈꯣꯏꯗꯤ ꯇꯥꯏꯕꯪ ꯃꯥꯂꯦꯝꯗ ꯀꯨꯏꯅ ꯂꯩꯕ ꯌꯥꯗꯦꯗꯣ꯫ ꯏꯁꯨ ꯑꯅꯤꯕꯨ ꯎꯅꯕ ꯑꯕꯣꯛ ꯇꯣꯏꯅ ꯇꯣꯏꯅ ꯂꯥꯛꯀꯅꯤ꯫ ꯑꯕꯣꯛꯅ ꯉꯁꯤ ꯆꯠꯂꯝꯗꯥꯏ ꯑꯁꯤꯗ ꯏꯁꯨ ꯑꯅꯤꯗ ꯀꯔꯤꯒꯨꯝꯕ ꯈꯔ ꯄꯤꯔꯝꯒꯦ꯫ ꯑꯁꯤ ꯍꯥꯏꯗꯨꯅ ꯃꯃꯤꯠꯇꯨ ꯎꯏꯁꯤꯟꯗꯨꯅ ꯃꯆꯤꯟꯗ ꯀꯔꯤ ꯀꯔꯤꯅꯣ ꯂꯥꯏꯋꯥ ꯈꯔ ꯁꯣꯜꯂꯝꯃꯤ꯫ ꯑꯗꯨꯝꯅ ꯁꯣꯟꯕ ꯑꯗꯨꯗ ꯁꯅꯥꯒꯤ ꯁꯦꯟꯌꯦꯛ ꯊꯟꯅ ꯌꯥꯎꯕ ꯆꯐꯨ ꯑꯃ ꯊꯣꯔꯛꯂꯝꯃꯤ꯫ ꯍꯅꯨꯕꯤ ꯑꯗꯨꯅ, ꯉꯁꯤ ꯑꯕꯣꯛꯅ ꯆꯠꯂꯝꯗꯥꯏꯗ ꯏꯁꯨ ꯑꯅꯤꯗ ꯄꯤꯔꯤꯕ ꯈꯨꯗꯣꯜ ꯑꯁꯦ ꯏꯁꯨ ꯑꯅꯤꯅ ꯑꯐꯕ ꯂꯝꯕꯤꯗ ꯁꯤꯖꯤꯟꯅꯧ꯫ ꯅꯈꯣꯏꯅ ꯑꯐꯕ ꯂꯝꯕꯤꯗ ꯁꯤꯖꯤꯟꯅꯔꯤꯕ ꯃꯈꯩ ꯆꯐꯨ ꯑꯁꯤꯗꯒꯤ ꯁꯅꯥꯒꯤ ꯁꯦꯟꯌꯦꯛꯁꯤꯡ ꯑꯁꯦ ꯁꯨꯛꯂꯣꯏ ꯂꯣꯏꯕ ꯅꯥꯏꯔꯔꯣꯏ꯫ ꯐꯠꯇꯕ ꯂꯝꯕꯤꯗ ꯁꯤꯖꯤꯟꯅꯔꯕꯗꯤ ꯈꯨꯗꯛꯇ ꯆꯐꯨ ꯑꯁꯤꯗ ꯌꯥꯎꯔꯤꯕ ꯁꯅꯥꯒꯤ ꯁꯦꯟꯌꯦꯛꯁꯤꯡ ꯑꯁꯦ ꯃꯥꯡꯈꯤꯒꯅꯤ꯫ ꯑꯁꯨꯝꯅ ꯍꯅꯨꯕꯤ ꯑꯗꯨꯁꯨ ꯃꯆꯤꯟ ꯃꯧꯄꯥ ꯑꯅꯤꯕꯨ ꯊꯥꯗꯣꯛꯅꯤꯡꯗ ꯂꯥꯏꯔꯩꯄꯥꯛꯇ ꯍꯟꯈꯤꯔꯝꯃꯤ꯫ ꯃꯆꯤꯟ ꯃꯅꯥꯎ ꯑꯅꯤꯗꯨꯁꯨ ꯌꯥꯝꯅ ꯀꯞꯆꯔꯝꯃꯤ꯫ ꯂꯥꯏꯔꯦꯝꯕꯤꯅ ꯄꯤꯔꯝꯕ ꯁꯅꯥꯒꯤ ꯁꯦꯟꯌꯦꯛꯁꯤꯡ ꯑꯗꯨ ꯂꯩꯔꯕꯁꯨ ꯃꯆꯤꯟ ꯃꯧꯄꯥ ꯑꯅꯤꯗꯨ ꯊꯕꯛ ꯁꯨꯔꯒ ꯃꯁꯥꯒꯤ ꯍꯨꯃꯥꯡ ꯃꯃꯜꯅ ꯆꯥꯖꯔꯝꯃꯤ꯫ ꯑꯁꯨꯝꯅ ꯃꯇꯝ ꯈꯔꯗꯤ ꯍꯧꯈꯤ꯫ ꯅꯣꯡꯃ ꯅꯣꯡꯂꯩ ꯅꯨꯡꯁꯤꯠ ꯀꯟꯅ ꯇꯧꯗꯨꯅ ꯈꯨꯜ ꯑꯗꯨꯗ ꯂꯩꯔꯤꯕ ꯌꯨꯝ ꯐꯖꯅ ꯁꯥꯕ ꯉꯝꯖꯗꯕ ꯌꯨꯝꯁꯤꯡ ꯑꯗꯨ ꯂꯣꯏꯅ ꯇꯦꯛꯂꯝꯃꯤ꯫ ꯃꯗꯨ ꯎꯕꯗ ꯂꯂꯩꯕꯤꯒ ꯇꯣꯝꯄꯣꯛꯀꯅ ꯂꯥꯏꯔꯦꯝꯕꯤ ꯑꯗꯨꯅ ꯄꯤꯔꯝꯕ ꯁꯅꯥ ꯑꯗꯨ ꯀꯥꯏꯗꯨꯅ ꯃꯌꯨꯝ ꯃꯀꯩ ꯂꯩꯖꯗ꯭ꯔꯕ ꯃꯤꯁꯤꯡ ꯑꯗꯨꯒꯤ ꯌꯨꯝ ꯑꯃꯃꯝ ꯁꯥꯕꯤꯔꯝꯃꯤ꯫ ꯈꯨꯜ ꯑꯗꯨꯒꯤ ꯃꯤꯁꯤꯡꯅ ꯃꯆꯤꯟ ꯃꯧꯄꯥ ꯑꯅꯤꯕꯨ ꯂꯥꯏꯒꯨꯝꯅ ꯈꯟꯅꯔꯝꯃꯤ꯫ ꯃꯆꯤꯟ ꯃꯧꯄꯥ ꯑꯅꯤ ꯑꯗꯨꯁꯨ ꯌꯥꯝꯅ ꯅꯨꯡꯉꯥꯏꯅ ꯄꯥꯟꯈꯤꯔꯝꯃꯤ꯫